ꯃ꯭ꯌꯥꯟꯃꯥꯔꯗ ꯍꯧꯖꯤꯛ ꯊꯣꯛꯂꯤꯕ ꯇꯪ ꯇꯥꯗꯕ ꯐꯤꯕꯝ ꯑꯁꯤꯅ ꯃꯔꯝ ꯑꯣꯏꯔꯒ ꯂꯥꯟꯖꯦꯟꯅꯔꯛꯂꯕ ꯃ꯭ꯌꯥꯟꯃꯥꯔ ꯅꯦꯁꯅꯦꯜꯁꯤꯡꯒꯤ ꯑꯣꯏꯅ ꯇꯦꯝꯄꯔꯔꯤ ꯁꯦꯜꯇꯔ ꯍꯣꯝ ꯁꯥꯅꯕ ꯉꯔꯥꯡ ꯁꯤꯡꯅꯥꯠ ꯁꯕ ꯗꯤꯕꯤꯖꯟ ꯍꯦꯗꯀ꯭ꯋꯥꯔꯇꯔꯁꯇ ꯃꯅꯤꯄꯨꯔ ꯒꯚꯔꯟꯃꯦꯟꯠꯀꯤ ꯀꯦꯕꯤꯅꯦꯠ ꯁꯕ ꯀꯃꯤꯇꯤꯅ ꯆꯠꯇꯨꯅ ꯍꯛꯊꯦꯡꯅꯅ ꯌꯦꯡꯁꯤꯟꯈ꯭ꯔꯦ꯫ ꯌꯦꯡꯁꯤꯟꯕꯒꯤ ꯇꯤꯝ ꯑꯗꯨꯒꯤ ꯆꯦꯌꯔꯃꯦꯟ ꯃꯤꯅꯤꯁꯇꯔ ꯂꯦꯠꯄꯥꯎ ꯍꯥꯎꯀꯤꯞꯅ ꯂꯨꯆꯤꯡꯕ ꯇꯤꯝ ꯑꯗꯨꯗ ꯋꯥꯇꯔ ꯔꯤꯁꯣꯔꯁꯦꯁ ꯃꯤꯅꯤꯁꯇꯔ ꯑꯋꯥꯡꯕꯧ ꯅ꯭ꯌꯣꯃꯥꯏ, education minister Th. Basantakumar, commissioner home T. Ranjit, IGP intelligence ꯀꯕꯤꯕ K. ꯑꯃꯁꯨꯡ SP immigration Priyadarshini ꯂꯥꯏꯁ꯭ꯔꯝ ꯌꯥꯎꯈꯤ꯫ ꯀꯦꯕꯤꯅꯦꯠ ꯁꯕ ꯀꯃꯤꯇꯤ ꯑꯗꯨꯅ ꯃ꯭ꯌꯥꯟꯃꯥꯔ ꯅꯦꯁꯅꯦꯜꯁꯤꯡ ꯑꯗꯨꯒꯤ ꯇꯦꯝꯄꯔꯔꯤ ꯁꯦꯜꯇꯔ ꯍꯣꯝ ꯁꯥꯅꯕ ꯁꯤꯡꯍꯥꯠ ꯄꯨꯂꯤꯁ ꯁ꯭ꯇꯦꯁꯟꯒꯤ ꯃꯅꯨꯡꯗ ꯕꯔꯥꯛ ꯃꯔꯤ ꯑꯥꯏꯗꯦꯟꯇꯤꯐꯥꯏ ꯇꯧꯈꯤ꯫ ꯁꯤꯡꯍꯥꯠ ꯄꯨꯂꯤꯁ ꯁ꯭ꯇꯦꯁꯟꯗ ꯗꯤꯁꯇ꯭ꯔꯤꯛ ꯑꯣꯐꯤꯁꯤꯌꯦꯜꯁꯤꯡꯗ ꯋꯥ ꯉꯥꯡꯂꯗꯨꯅ ꯃꯤꯅꯤꯁꯇꯔ ꯂꯦꯠꯄꯥꯎꯅ ꯍꯥꯏꯈꯤꯕꯗ, ꯃ꯭ꯌꯥꯟꯃꯥꯔꯗ ꯇꯪ ꯇꯥꯗꯕ ꯐꯤꯕꯝ ꯑꯃ ꯂꯩꯕꯗꯒꯤ ꯃꯐꯝ ꯑꯗꯨꯗ ꯂꯥꯟꯖꯦꯟꯅꯔꯛꯂꯕ ꯃ꯭ꯌꯥꯟꯃꯥꯔ ꯅꯦꯁꯅꯦꯜꯁꯤꯡ ꯑꯗꯨ ꯃꯁꯛ ꯈꯪꯗꯣꯛꯇꯨꯅ ꯁꯦꯜꯇꯔ ꯍꯣꯝ ꯑꯁꯤꯗ ꯊꯝꯒꯗꯕꯅꯤ꯫ ꯃꯈꯣꯏꯁꯤꯡ ꯑꯁꯤꯗ ꯍ꯭ꯌꯨꯃꯦꯅꯤꯇꯦꯔꯤꯌꯟ ꯒ꯭ꯔꯥꯎꯟꯗ ꯆꯥꯅ ꯊꯛꯅꯕ, ꯂꯩꯐꯝ ꯆꯥꯐꯝ ꯑꯃꯗꯤ ꯍꯦꯜꯊ ꯀꯦꯌꯔ ꯌꯥꯎꯅ ꯑꯇꯩ ꯃꯊꯧ ꯇꯥꯕꯁꯤꯡ ꯄꯤꯒꯅꯤ꯫ ꯍꯣꯝ ꯑꯁꯤꯗ ꯂꯩꯔꯤꯕꯁꯤꯡꯒꯤ ꯆꯠꯊꯣꯛ ꯆꯠꯁꯤꯟ ꯅꯤꯡꯊꯤꯅ ꯃꯣꯅꯤꯇꯔ ꯇꯧꯕꯒ ꯂꯣꯏꯅꯅ ꯃ꯭ꯌꯥꯟꯃꯥꯔꯗ ꯅꯣꯔꯃꯦꯜꯁꯤ ꯍꯜꯂꯛꯄꯒ ꯃꯔꯝꯗ ꯍꯜꯍꯟꯈꯤꯒꯅꯤ ꯍꯥꯏꯈꯤ꯫